ꯍꯥꯏ ꯑꯦꯕ꯭ꯔꯤꯋꯥꯟ, ꯑꯩ ꯍꯧꯖꯤꯛꯁꯦ, ꯍꯧꯖꯤꯛ ꯅꯨꯡꯗꯥꯡꯒꯤ ꯄꯨꯡ 11:30 ꯁꯨꯃꯥꯏꯅ ꯇꯥꯔꯦꯕꯀꯣ꯫ ꯑꯗꯣ ꯍꯧꯖꯤꯛ ꯄꯟꯖꯥꯕꯇ ꯀꯩꯅꯣ ꯇꯧꯔꯦ, ꯍꯧꯖꯤꯛ ꯂꯥꯟꯁꯦ ꯑꯩꯈꯣꯏ ꯁꯤꯕꯨꯗꯤ ꯌꯧꯔꯛꯇꯦ, ꯑꯗꯨꯕꯨ ꯕꯣꯝ ꯃꯤꯁꯥꯏꯜꯁꯦ ꯑꯗꯨꯝ ꯀꯥꯞꯁꯟꯕꯁꯦ ꯑꯅꯛꯄ ꯁ꯭ꯋꯥꯏ ꯑꯗꯨꯝ ꯀꯤꯂꯣꯃꯤꯇꯔ ꯁꯤꯗꯒꯤ 30ꯃꯨꯛ ꯆꯠꯂꯒ ꯍꯥꯏꯇꯥꯔꯦ, ꯁꯤꯗ ꯍꯧꯖꯤꯛ ꯃꯤꯁꯥꯏꯜꯁꯦ ꯌꯧꯔꯛꯑꯦꯕ꯫ ꯑꯗꯨꯅ ꯍꯧꯖꯤꯛꯁꯦ ꯃꯅꯤꯄꯨꯔ ꯃꯆꯥ ꯑꯅꯝꯕꯅ ꯑꯗꯨꯝ ꯗꯦꯜꯂꯤ ꯂꯣꯏ ꯆꯠꯅꯈ꯭ꯔꯦ꯫ ꯑꯩꯁꯨ ꯍꯧꯖꯤꯛ ꯗꯦꯜꯂꯤ ꯆꯠꯀꯗꯣꯏꯅꯤ ꯏꯃꯥꯟꯅꯕꯈꯩꯒ꯫ ꯍꯧꯖꯤꯛ ꯑꯩꯈꯣꯏꯁꯨ ꯕꯁꯁꯨ ꯑꯝꯇ ꯐꯪꯗ꯭ꯔꯦ, ꯍꯧꯖꯤꯛ ꯕꯁꯁꯦ ꯕꯨꯛ ꯇꯧꯒꯦ ꯇꯧꯕꯅꯦ, ꯉꯁꯤꯒꯤ ꯁꯨꯡꯐꯪ ꯐꯪꯗ꯭ꯔꯦ꯫ ꯑꯗꯣ ꯍꯣꯏ, ꯑꯥꯗ ꯁ꯭ꯇꯦꯁꯟ ꯆꯠꯂꯒꯕꯨꯗꯤ ꯐꯪꯕꯁꯨ ꯌꯥꯏ, ꯑꯗꯨꯕꯨ ꯑꯗꯨ ꯔꯤꯛꯁ ꯂꯧꯗ꯭ꯔꯦ꯫ ꯑꯩꯈꯣꯏ ꯁꯤꯗꯩ ꯒꯥꯔꯤ ꯑꯃ ꯋꯥꯏꯔꯒ ꯆꯠꯂꯅꯤ꯫ ꯁꯤꯗ ꯏꯃꯥꯟꯅꯕ ꯑꯩꯈꯣꯏ ꯑꯅꯤ ꯑꯍꯨꯝ ꯇꯧꯔꯒ ꯆꯠꯂꯅꯤ꯫ ꯑꯗꯣ ꯍꯧꯖꯤꯛꯁꯦ ꯄꯨꯔꯥ ꯀꯩꯅꯣꯅꯦ, ꯁꯤ ꯂꯩꯔꯤꯁꯦ ꯃꯩꯒ ꯑꯝꯇ ꯉꯥꯟꯗꯕꯤꯅꯦ ꯍꯧꯖꯤꯛ ꯂꯩꯅꯩꯁꯦ꯫ ꯍꯧꯖꯤꯛ ꯑꯩꯈꯣꯏꯁꯨ ꯀꯥꯗ ꯂꯩꯕꯩꯅꯦ, ꯍꯧꯖꯤꯛ ꯑꯅꯝꯕꯅ ꯃꯩ ꯑꯝꯇ ꯂꯥꯛꯅꯗ꯭ꯔꯦꯕ ꯍꯧꯖꯤꯛꯁꯦ꯫ ꯑꯗꯩ ꯀꯣꯂꯦꯖ ꯀꯥꯡꯕꯨꯈꯩꯁꯨ ꯍꯧꯖꯤꯛ ꯂꯣꯏ ꯃꯌꯨꯝ ꯂꯣꯏ ꯆꯠꯅꯈ꯭ꯔꯦ꯫ ꯍꯧꯖꯤꯛ ꯀꯣꯂꯦꯖꯇꯁꯨ ꯑꯝꯇ ꯂꯩꯕ ꯌꯥꯗ꯭ꯔꯦ꯫ ꯑꯗꯨꯒ ꯀꯣꯂꯦꯖꯁꯦ ꯃꯩꯁꯨ ꯑꯃꯨꯛ ꯊꯥꯟꯗ꯭ꯔꯦꯕ ꯍꯧꯖꯤꯛꯁꯦ꯫ ꯑꯗꯨꯅ ꯍꯧꯖꯤꯛ ꯑꯩꯈꯣꯏꯒꯤ ꯑꯦꯛꯖꯥꯝꯁꯨ ꯇꯧꯔꯤ ꯇꯧꯕꯕꯨꯗꯤ, ꯑꯗꯨꯕꯨ ꯍꯧꯖꯤꯛ ꯄꯣꯁꯄꯣꯟ ꯇꯧꯊꯣꯛꯈ꯭ꯔꯦ, ꯃꯇꯝ ꯂꯦꯞꯇꯕꯤ ꯄꯣꯁꯄꯣꯟ ꯇꯧꯊꯣꯛꯈ꯭ꯔꯦ꯫ ꯑꯗꯨꯅ ꯍꯧꯖꯤꯛꯀꯤ ꯗꯦꯜꯂꯤꯗ ꯆꯠꯂꯅꯤ꯫ ꯑꯗꯨꯒ ꯑꯩꯈꯣꯏꯅ ꯀꯩꯅꯣ ꯇꯧꯔꯒꯗꯤ ꯌꯥꯝ ꯊꯨꯕꯤꯗ ꯃꯣꯏ ꯔꯤꯖꯣꯂꯨꯁꯟ ꯄꯨꯔꯛꯑꯒꯕꯨꯗꯤ ꯍꯜꯂꯛꯀꯅꯤ ꯁꯤꯗ ꯌꯥꯝ ꯊꯨꯕꯤꯗ꯫ ꯑꯗꯨ ꯅꯠꯇ꯭ꯔꯒꯗꯤ ꯑꯩꯈꯣꯏꯁꯨ ꯃꯅꯤꯄꯨꯔꯗ ꯆꯠꯇꯣꯏꯅꯤ꯫ ꯑꯗꯣ ꯃꯅꯤꯄꯨꯔ ꯆꯠꯄꯁꯦ ꯍꯧꯖꯤꯛꯇꯤ ꯐ꯭ꯂꯥꯏꯠ ꯇꯤꯀꯦꯠꯁꯦ ꯃꯃꯜ ꯌꯥꯝ ꯋꯥꯡꯈ꯭ꯔꯦ꯫ ꯑꯗꯨꯅ ꯈꯪꯗꯦ, ꯏꯃꯥꯟꯅꯕ ꯃꯌꯥꯝ ꯄꯨꯟꯁꯤꯜꯂꯒ ꯇ꯭ꯔꯦꯟꯗ, ꯇ꯭ꯔꯦꯟ ꯖꯔꯅꯤ ꯑꯣꯏꯅ ꯆꯠꯂꯛꯄꯁꯨ ꯌꯥꯏ꯫ ꯑꯗꯨ ꯌꯦꯡꯁꯤꯀꯣ꯫ ꯅꯨꯡꯗꯥꯡꯒꯤ ꯖꯔꯅꯤꯁꯦ ꯃꯃꯥꯡꯗ ꯆꯠꯂꯦ, ꯑꯗꯨꯕꯨ ꯑꯩꯈꯣꯏꯅ ꯒꯥꯔꯤ ꯋꯥꯏꯖꯔꯒ ꯆꯠꯄꯗꯤ ꯑꯃꯨꯛ ꯆꯠꯇ꯭ꯔꯤꯀꯣ꯫ ꯑꯗꯣ ꯉꯁꯤ ꯆꯠꯂꯨꯗꯣꯏꯅꯤ꯫ ꯑꯗꯨ ꯅꯝꯃꯛꯀꯦ꯫ ꯑꯗꯣ ꯍꯧꯖꯤꯛꯁꯦ ꯐꯤꯕꯝꯁꯦ ꯀꯃꯥꯏꯅ ꯇꯧꯒꯦꯁꯦ ꯌꯦꯡꯁꯦꯕ꯫ ꯆꯥꯟꯗꯤꯒꯔꯒꯤ ꯁꯤꯇꯤꯗ ꯀꯃꯥꯏꯅ ꯂꯩ ꯍꯧꯖꯤꯛꯁꯦ, ꯑꯗꯨ ꯂꯣꯏ ꯎꯠꯂꯛꯀꯦꯕ ꯁꯤ ꯚꯤꯗꯤꯑꯣꯁꯤꯗ꯫ ꯑꯗꯣ ꯍꯧꯖꯤꯛꯁꯨ ꯌꯦꯡꯉꯨꯀꯣ, ꯑꯩꯈꯣꯏ ꯁꯤ ꯃꯅꯥꯛꯁꯦ ꯀꯃꯥꯏꯅ ꯂꯩ ꯁꯤ ꯌꯦꯡꯉꯨꯀꯣ ꯁꯦ꯫ ꯇꯣ ꯑꯃꯠꯇ ꯎꯗ꯭ꯔꯦ꯫ ꯄꯨꯡꯃꯝ ꯃꯝꯃꯦ ꯁꯦ꯫ ꯌꯨꯝ ꯉꯥꯛꯇꯅꯤ꯫ ꯌꯨꯝ ꯉꯥꯛꯇꯅꯤ ꯁꯦ꯫ ꯄꯨꯡꯃꯝ ꯃꯝꯃꯦ꯫ ꯀꯔꯤꯝ ꯎꯗ꯭ꯔꯦꯀꯣ ꯁꯦ꯫ ꯄꯨꯡꯃꯝꯅꯦ ꯃꯝꯅꯩꯁꯦ꯫ ꯍꯧꯖꯤꯛ ꯃꯩ ꯑꯝꯇ ꯊꯥꯟꯗ꯭ꯔꯦꯕ ꯍꯧꯖꯤꯛꯁꯦ꯫ ꯑꯩꯈꯣꯏ ꯂꯩꯕꯁꯦ ꯁꯤ ꯈꯛꯇꯅꯦ ꯃꯩ ꯊꯥ ꯂꯩꯁꯦ ꯀꯥꯗ꯫ ꯑꯇꯣꯞꯄꯁꯨ ꯃꯩ ꯑꯝꯇ ꯊꯥꯟꯗ꯭ꯔꯦꯕ꯫ ꯑꯗꯣ ꯃꯊꯛꯇꯒꯤ ꯃꯤꯁꯥꯏꯜ, ꯑꯗꯒꯤ ꯗ꯭ꯔꯣꯟ ꯕꯣꯝꯕꯤꯡ ꯇꯧꯕꯅꯤꯅ, ꯗ꯭ꯔꯣꯟ ꯃꯤꯁꯥꯏꯜ ꯌꯧꯕꯅꯤꯅꯀꯣ, ꯃꯩ ꯑꯝꯇ ꯊꯥꯟꯗ꯭ꯔꯦꯕ꯫ ꯑꯗꯨꯅ ꯍꯧꯖꯤꯛꯁꯦ ꯄꯨꯡꯃꯝ ꯃꯝꯃꯒꯅꯦ ꯂꯩꯅꯩꯁꯦ, ꯂꯣꯏꯅꯃꯛ ꯃꯝꯃ ꯂꯩꯔꯤ ꯍꯧꯖꯤꯛ꯫ ꯃꯩꯁꯦ ꯃꯨꯊꯠꯂꯦ, ꯑꯗꯣ ꯍꯧꯖꯤꯛꯄꯨꯗꯤ ꯃꯩ ꯂꯥꯛꯑꯦ꯫ ꯑꯗꯣ ꯅꯨꯡꯗꯥꯡꯁꯦ ꯃꯩ ꯑꯗꯨꯝ ꯃꯨꯠꯂꯦꯀꯣ꯫ ꯉꯔꯥꯡꯁꯨ ꯄꯨꯡ 12, 1 ꯐꯥꯎꯗ ꯃꯩ ꯃꯨꯠꯂꯦ, ꯑꯗꯨ ꯃꯇꯨꯡꯗ ꯃꯩ ꯂꯥꯛꯑꯦ꯫ ꯑꯗꯨꯒ ꯍꯧꯖꯤꯛꯁꯨ, ꯍꯧꯖꯤꯛꯄꯨꯗꯤ ꯃꯩ, ꯑꯩꯈꯣꯏ ꯍꯧꯖꯤꯛ ꯃꯩ ꯃꯨꯠꯈ꯭ꯔꯦ, ꯑꯗꯨꯒ ꯆꯥꯟꯗꯤꯒꯔꯔꯣꯝꯗ ꯍꯧꯖꯤꯛ ꯃꯩ ꯄꯨꯔꯥ ꯃꯨꯊꯠꯂꯒ ꯂꯩꯔꯦ꯫ ꯍꯧꯖꯤꯛꯁꯦ ꯅꯦꯛꯁꯁꯦ ꯍꯧꯖꯤꯛ ꯆꯥꯟꯗꯤꯒꯔꯅꯦꯅ ꯇꯥꯔꯒꯦꯠ ꯇꯧꯔꯦꯕ꯫ Red alert ꯑꯦꯂꯥꯔꯠ ꯖꯣꯟ ꯑꯣꯏꯔꯦꯕ ꯍꯧꯖꯤꯛꯀꯤ ꯆꯥꯟꯗꯤꯒꯔꯁꯦ꯫ ꯑꯗꯨꯅ ꯍꯧꯖꯤꯛ ꯆꯥꯟꯗꯤꯒꯔ ꯊꯥꯗꯣꯛꯅꯔꯒ ꯂꯣꯏ ꯆꯠꯅꯈ꯭ꯔꯦ꯫ ꯅꯣꯔꯠ ꯏꯁꯀꯤ ꯇꯪꯈꯥꯏ, ꯅꯣꯔꯠ ꯏꯁ ꯍꯥꯏꯕꯗꯤ ꯃꯅꯤꯄꯨꯔ ꯈꯛꯇ ꯅꯠꯇꯦꯀꯣ, ꯅꯣꯔꯠ ꯏꯁꯀꯤ ꯇꯪꯈꯥꯏ ꯁ꯭ꯇꯨꯗꯦꯟ ꯍꯧꯖꯤꯛ ꯁꯤꯗꯒꯤ ꯑꯝꯇ ꯂꯩꯇ꯭ꯔꯦ꯫ ꯍꯧꯖꯤꯛ ꯏꯟꯗꯤꯌꯥ, ꯀꯩꯅꯣꯗ, ꯆꯥꯟꯗꯤꯒꯔꯗ ꯑꯝꯇ ꯂꯩꯇ꯭ꯔꯦ꯫ ꯍꯧꯖꯤꯛ ꯀꯩꯅꯣ ꯂꯣꯏ ꯆꯠꯅꯈ꯭ꯔꯦ, ꯗꯦꯜꯂꯤꯗ ꯂꯣꯏ ꯆꯠꯅꯈ꯭ꯔꯦ꯫ ꯑꯗꯨꯒ ꯀꯩꯅꯣꯒꯤ ꯑꯣꯏꯔꯒꯗꯤ, ꯑꯔꯨꯅꯥꯆꯜꯒꯤꯗꯤ ꯑꯩꯈꯣꯏꯒꯤ ꯑꯔꯨꯅꯥꯆꯜꯒꯤ ꯃꯤꯅꯤꯁꯇ꯭ꯔꯤꯅ ꯍꯥꯏꯇꯥꯔꯦ, ꯃꯤꯅꯤꯁꯇꯔꯁꯤꯡꯅ ꯑꯩꯈꯣꯏꯒꯤ ꯚꯋꯟꯗ ꯂꯦꯞꯄꯒꯤ ꯑꯗꯨꯃꯥꯏꯅ ꯁꯤꯟꯕꯤ ꯍꯥꯏ꯫ ꯑꯩꯈꯣꯏꯒꯤꯗꯤ ꯈꯪꯗꯦ, ꯅꯣꯂꯦꯖ ꯂꯩꯇ꯭ꯔꯤ꯫ ꯑꯗꯨꯒ ꯌꯦꯡꯁꯦ, ꯑꯩ ꯊꯥꯒꯠꯂꯛꯀꯦ ꯀꯃꯥꯏ ꯀꯃꯥꯏ ꯂꯩꯕꯅꯣ, ꯑꯞꯗꯦꯠꯇꯣ ꯇꯧꯔꯛꯀꯦ꯫ ꯂꯝꯕꯤꯁꯦ ꯀꯃꯥꯏꯅ ꯇꯧꯕꯅꯣ, ꯑꯩꯈꯣꯏꯅ ꯍꯧꯖꯤꯛꯀꯤ ꯆꯠꯀꯗꯧꯕ ꯂꯝꯕꯤꯁꯦ, ꯁꯤꯗꯁꯨ ꯃꯤꯁꯥꯏꯜ ꯂꯩꯌꯦꯕ꯫ ꯑꯝꯕꯥꯂꯥꯗ ꯃꯤꯁꯥꯏꯜ ꯇꯥꯔꯦ, ꯃꯤꯁꯥꯏꯜꯁꯦ ꯇꯥꯔꯛꯑꯦꯅ ꯍꯥꯏ꯫ ꯑꯗꯣ ꯑꯩꯈꯣꯏꯅ ꯆꯠꯇꯣꯏꯁꯦ ꯁꯤꯗꯒꯤ ꯆꯥꯟꯗꯤꯒꯔꯗꯒꯤ ꯗꯦꯜꯂꯤ ꯆꯠꯄꯁꯦ ꯑꯝꯕꯥꯂꯥ ꯐꯥꯎꯗꯣꯏꯅꯦ꯫ ꯑꯝꯕꯥꯂꯥꯗ ꯍꯧꯖꯤꯛ ꯃꯤꯁꯥꯏꯜ ꯇꯥꯔꯛꯑꯦꯅ ꯍꯥꯏꯕꯒꯤ ꯄꯥꯎꯗꯤ ꯐꯪꯈ꯭ꯔꯦ, ꯉꯥꯏꯍꯥꯛꯀꯤ ꯃꯃꯥꯡ, ꯈꯔ ꯄꯨꯡ 6-7 ꯃꯃꯥꯡꯗ ꯍꯥꯏꯇꯥꯔꯦ꯫ ꯑꯗꯣ ꯌꯦꯡꯉꯁꯦ ꯂꯝꯕꯤꯗ ꯀꯃꯥꯏ ꯀꯃꯥꯏꯅ ꯇꯧꯕꯅꯣ ꯍꯥꯏꯕꯗꯣ ꯎꯠꯂꯛꯀꯦ꯫ ꯑꯩ ꯍꯧꯖꯤꯛ ꯆꯠꯇꯧꯒꯤ ꯊꯣꯛꯂꯛꯑꯦ, ꯂꯩꯔꯦ ꯕꯦꯒ, ꯒꯥꯔꯤ ꯉꯥꯏ ꯂꯩꯔꯦ, ꯎꯠꯂꯛꯀꯦ꯫ ꯑꯩ ꯍꯧꯖꯤꯛ ꯆꯠꯄꯩ ꯊꯣꯛꯂꯛꯑꯦ꯫ ꯒꯥꯔꯤ ꯃꯆꯥ, ꯀꯩꯅꯣꯗ ꯆꯠꯄꯅꯦ, ꯑꯩꯈꯣꯏꯒꯤ ꯒꯥꯔꯤꯗ ꯋꯥꯏꯔ ꯆꯠꯂꯕꯅꯦ꯫ ꯍꯧꯖꯤꯛ ꯏꯅꯥꯎꯄꯥ ꯑꯃ ꯆꯠꯂꯦ, ꯑꯗ ꯏꯃꯥꯟꯅꯕꯁꯦ ꯃꯁꯛ ꯐꯖꯕ꯫ ꯁꯤꯗꯒꯤ ꯈꯔ ꯀꯩꯅꯣꯗ, ꯔꯥꯏꯠꯇ ꯍꯥꯏꯌꯣ꯫ ꯆꯠꯂꯦ꯫ ꯂꯝꯕꯤꯁꯦ ꯄꯨꯡꯃꯝ ꯃꯝꯃꯦꯀꯣ ꯍꯧꯖꯤꯛ꯫ ꯌꯦꯡꯁꯦ꯫ ꯃꯥ ꯂꯋꯥꯏꯗ ꯂꯩꯕꯅꯤꯀꯣ꯫ ꯑꯩꯗꯤ ꯂꯋꯥꯏꯗ ꯂꯩꯕꯅꯤꯅ ꯍꯧꯖꯤꯛ ꯂꯝꯕꯤꯁꯦ ꯄꯨꯡꯃꯝ ꯃꯝꯃꯦ꯫ ꯍꯧꯖꯤꯛ ꯃꯩ ꯑꯝꯇ ꯊꯥꯟꯗ꯭ꯔꯦ ꯍꯧꯖꯤꯛ꯫ ꯅꯠꯇꯦꯕ, ꯃꯥ ꯂꯧ ꯂꯥꯛꯅꯕ ꯍꯣꯠꯅꯕꯗ ꯂꯥꯟ ꯑꯃ ꯊꯦꯡꯅ ꯂꯥꯛꯑꯦ꯫ ꯁꯤꯅꯤꯅꯦ, ꯂꯧꯕꯨꯛ ꯉꯥꯛꯇ ꯉꯥꯏꯔꯦꯅꯦ ꯂꯝꯁꯦ꯫ ꯍꯧꯖꯤꯛ ꯄꯨꯡꯃꯝ ꯃꯝꯃꯦ ꯁꯤꯗꯒꯤ ꯂꯦꯐꯇ꯫ ꯁꯤ ꯑꯩꯅ ꯋꯥꯀꯤꯡ ꯆꯠꯄ ꯑꯩꯒꯤ ꯚꯤꯗꯤꯑꯣꯗꯁꯨ ꯌꯥꯎꯕꯅꯦ, ꯑꯩꯒꯤ ꯋꯥꯀꯤꯡ ꯆꯠꯐꯝ ꯂꯝꯕꯤꯅꯤ ꯁꯤ꯫ ꯑꯗꯨꯅ ꯑꯩ ꯑꯗꯣ ꯁꯤ ꯃꯩ ꯑꯝꯇ ꯉꯥꯟꯗ꯭ꯔꯦ꯫ ꯁꯤꯇꯤꯒ ꯌꯧꯔꯦ, ꯁꯤꯇꯤꯒ ꯃꯩ ꯑꯝꯇ ꯌꯥꯎꯗ꯭ꯔꯦ꯫ ꯄꯨꯡ 7ꯇꯒꯤ ꯂꯣꯏ ꯊꯣꯡ ꯂꯣꯏ ꯂꯣꯜꯍꯟꯈ꯭ꯔꯦ ꯍꯥꯏꯕ꯫ ꯄꯨꯂꯞ꯫ ꯑꯔꯩꯒ ꯂꯣꯏ ꯂꯣꯜꯍꯟꯈ꯭ꯔꯦ ꯆꯥꯟꯗꯤꯒꯔ ꯄꯨꯂꯞ꯫ ꯆꯥꯟꯗꯤꯒꯔ ꯄꯨꯂꯞ ꯃꯝꯈ꯭ꯔꯦ꯫ ꯂꯥꯏꯠ ꯌꯥꯎꯔꯦ꯫ ꯑꯗꯩ ꯃꯩ ꯑꯝꯇ ꯉꯥꯟꯗ꯭ꯔꯦ, ꯑꯗꯒꯤ ꯒꯥꯔꯤ ꯆꯠꯄ ꯍꯟꯊꯈ꯭ꯔꯦ꯫ ꯍꯧꯖꯤꯛ ꯁꯤꯇꯤ ꯌꯧꯔꯦ, ꯑꯗꯣ ꯃꯩ ꯑꯝꯇ ꯉꯥꯟꯗ꯭ꯔꯦ, ꯍꯧꯖꯤꯛ ꯒꯥꯔꯤ ꯆꯠꯄꯁꯨ ꯌꯥꯝ ꯍꯟꯊꯔꯦ꯫ ꯍꯧꯖꯤꯛ ꯑꯣꯏꯜ ꯄꯝ ꯈꯔ ꯋꯥꯅꯤ ꯍꯥꯡꯕ꯫ ꯑꯁꯣꯝꯅ ꯆꯥꯟꯗꯤꯒꯔ, ꯊꯣꯛꯈ꯭ꯔꯦ꯫ ꯀꯩꯅꯣꯗ ꯍꯥꯡꯒꯅꯤ꯫ ꯑꯩ GPS ꯍꯥꯟꯅ ꯌꯦꯡꯒꯦ꯫ ꯍꯧꯖꯤꯛꯁꯤ ꯅꯨꯡꯗꯥꯡ ꯍꯧꯖꯤꯛꯁꯦ ꯄꯨꯡꯉꯥꯟ ꯉꯥꯟ ꯂꯩꯒꯗꯧꯅꯦ, ꯍꯧꯖꯤꯛ ꯂꯣꯏ ꯃꯝꯈ꯭ꯔꯦ꯫ ꯍꯧꯖꯤꯛ ꯀꯅꯥꯝꯇ ꯀꯩꯅꯣ ꯇꯧꯗ꯭ꯔꯦ, ꯗꯨꯀꯥꯟ ꯑꯝꯇ ꯍꯥꯡꯅꯗ꯭ꯔꯦ ꯍꯧꯖꯤꯛ꯫ ꯁꯤꯅ ꯁꯤꯃꯥ ꯂꯥꯛꯀꯗꯧꯕ ꯇꯧꯔꯦ꯫ ꯑꯗꯨꯒꯤ ꯃꯤꯅꯤꯠ ꯁꯤꯗꯤ ꯌꯧꯔꯦ꯫ ꯍꯧꯖꯤꯛ ꯁꯤꯇꯤ ꯌꯧꯔꯦ, ꯁꯤꯇꯤꯅꯦ, ꯐ꯭ꯂꯥꯏꯑꯣꯚꯔ ꯂꯩꯔꯦ, ꯀꯔꯤꯝ ꯍꯥꯡꯗ꯭ꯔꯦ, ꯄꯨꯂꯞ ꯃꯝꯃꯦ꯫ ꯆꯥꯟꯗꯤꯒꯔ ꯍꯥꯏꯕꯨ ꯁꯤꯅꯤ, ꯆꯥꯟꯗꯤꯒꯔꯒꯤ ꯐꯤꯕꯝ ꯍꯧꯖꯤꯛ ꯁꯨꯃꯥꯏꯅ ꯂꯩꯔꯦ꯫ ꯃꯥꯏꯁꯦ ꯀꯩꯅꯣ ꯅꯠꯇꯦ, ꯆꯥꯟꯗꯤꯒꯔ ꯃꯥꯅ ꯐꯖꯅ ꯍꯧꯖꯤꯛ ꯁꯤꯁꯦ ꯁꯦꯛꯇꯔ 127 ꯁꯣꯝ ꯅꯥꯀꯟ ꯁꯥꯏꯠꯅꯦ꯫ ꯑꯗꯣ ꯍꯌꯦꯡ ꯁꯦꯛꯇꯔ ꯗꯥꯏꯔꯦꯛ ꯆꯥꯟꯗꯤꯒꯔ ꯃꯅꯨꯡ ꯆꯪꯈ꯭ꯔꯒꯗꯤ ꯍꯦꯟꯅ ꯃꯝꯗꯣꯏꯅꯦ꯫ ꯍꯧꯖꯤꯛ ꯑꯗꯨꯅꯦ ꯉꯟꯗꯣꯏꯅꯦ꯫ ꯁꯤꯁꯤꯗꯤ ꯄꯟꯖꯥꯕ ꯁꯥꯏꯠꯅꯦ, ꯁꯦꯛꯇꯔ 127 ꯈꯔꯔ ꯁꯤꯗꯅꯦ ꯍꯧꯖꯤꯛ꯫ ꯑꯗꯨꯕꯨ ꯁꯤꯐꯥꯎꯗ ꯀꯔꯤꯝ ꯉꯥꯟꯗ꯭ꯔꯦ, ꯄꯨꯔꯥ ꯃꯝꯃꯦ꯫ ꯑꯗꯨ ꯆꯥꯟꯗꯤꯒꯔꯅ ꯍꯦꯟꯅ ꯃꯝꯗꯣꯏꯅꯦ꯫ ꯌꯦꯡꯁꯦ꯫ ꯍꯧꯖꯤꯛꯁꯤ ꯆꯥꯟꯗꯤꯒꯔ ꯃꯅꯨꯡꯗꯤ ꯌꯧꯔꯦ꯫ ꯍꯧꯖꯤꯛ ꯂꯝꯕꯤꯁꯦ ꯃꯩꯗꯤ ꯈꯔ ꯊꯥꯜꯂꯝꯃꯤ, ꯍꯥꯏꯋꯦꯅꯤ꯫ ꯆꯦꯛ ꯄꯣꯏꯟꯗꯤ, ꯆꯦꯛꯇꯤ ꯐꯖꯅ ꯀꯜꯂꯦ ꯁꯤ ꯂꯝꯕꯤꯁꯦ꯫ ꯍꯧꯖꯤꯛ ꯀꯩꯅꯣ ꯇꯧꯋꯦ, ꯋꯥꯔ ꯇꯧꯔꯤꯕꯒꯤ ꯆꯦꯛ ꯄꯣꯏꯟ ꯌꯥꯝ ꯂꯩꯔꯦ꯫ ꯕꯇꯔ ꯍꯥꯞꯄꯝꯃꯣꯏ꯫ ꯕꯇꯔ ꯍꯥꯞꯄꯝꯗꯧ ꯃꯥꯜꯂꯦ꯫ ꯕꯇꯔ ꯍꯥꯞꯄꯗꯤ ꯍꯥꯎꯗꯧ꯫ ꯕꯇꯔ ꯍꯥꯞꯄꯗꯤ ꯍꯥꯎꯗꯧ꯫ ꯍꯧꯖꯤꯛ ꯂꯥꯏꯠꯁꯦ ꯊꯥꯟꯗꯤ ꯊꯥꯜꯂꯦ, ꯁ꯭ꯇ꯭ꯔꯤꯠ ꯂꯥꯏꯠꯁꯦ, ꯁ꯭ꯇ꯭ꯔꯤꯠ ꯂꯦꯝꯁꯦ꯫ ꯁ꯭ꯇ꯭ꯔꯤꯠ ꯂꯦꯝ ꯄꯥꯝꯗꯦ, ꯄꯝ ꯄꯥꯝꯃꯦ, ꯄꯝ꯫ ꯑꯗꯩ ꯁ꯭ꯇ꯭ꯔꯤꯠ ꯂꯦꯝ ꯊꯥꯟꯕꯁꯨ ꯈꯔ ꯍꯟꯗꯛ ꯃꯝꯃꯦ ꯍꯥꯏꯕ꯫ ꯂꯝꯕꯤꯁꯦ ꯃꯝꯃꯟꯗꯅ ꯀꯩꯅꯣ ꯇꯧꯔꯦ, ꯑꯝꯇ ꯈꯪꯗ꯭ꯔꯦ ꯂꯝꯕꯤꯒ ꯆꯠꯐꯝꯒ꯫ ꯁꯤ ꯁ꯭ꯇ꯭ꯔꯤꯠ ꯂꯦꯝꯁꯦ ꯁꯥꯏꯠ ꯁꯥꯏꯠ ꯊꯥꯟꯒꯗꯧꯅꯦ, ꯑꯗꯣ ꯁꯤ ꯁ꯭ꯇ꯭ꯔꯤꯠ ꯂꯦꯝ ꯊꯥꯟꯗ꯭ꯔꯦ꯫ ꯑꯗꯨ ꯄꯨꯂꯞ ꯃꯝꯃ ꯂꯩꯔꯦꯕ꯫ ꯄꯨꯔꯥ ꯋꯥꯔ ꯖꯣꯟ, ꯋꯥꯔ ꯖꯣꯟꯗ ꯋꯥꯔ ꯖꯣꯟ ꯑꯁꯦꯡꯕ ꯃꯥꯜꯂꯦ ꯁ꯭ꯋꯥꯏꯁꯦ꯫ ꯍꯧꯖꯤꯛ ꯆꯥꯟꯗꯤꯒꯔꯗ ꯂꯥꯛꯄꯗꯤ ꯑꯍꯥꯟꯕꯅꯤ ꯁꯨꯃꯥꯏꯅ ꯂꯝꯕꯤ ꯁꯤꯠ ꯅꯥꯟꯕꯁꯦ꯫ ꯀꯅꯥꯝ ꯍꯦꯛ ꯆꯠꯇ꯭ꯔꯦ ꯁꯤꯗ꯫ ꯍꯧꯖꯤꯛꯁꯦ ꯄꯨꯡ 1 ꯇꯥꯔꯦ, ꯑꯗꯣ ꯍꯧꯖꯤꯛ ꯂꯝꯕꯤꯁꯦ ꯑꯝꯇ ꯆꯠꯅꯗ꯭ꯔꯦ꯫ ꯍꯧꯖꯤꯛ ꯄꯨꯡꯉꯥꯟ, ꯍꯧꯖꯤꯛꯄꯨꯗꯤ ꯁ꯭ꯇ꯭ꯔꯤꯠ ꯂꯦꯝꯗꯤ ꯊꯥꯟꯗꯤ ꯊꯥꯜꯂꯦ, ꯉꯁꯥꯏꯗꯤ ꯊꯥꯟꯗꯦꯅ ꯍꯥꯏ, ꯍꯧꯖꯤꯛꯇꯤ ꯊꯥꯜꯂꯦ꯫ ꯑꯗꯣ ꯄꯨꯡꯉꯥꯡ ꯉꯥꯡꯉꯦ ꯂꯝꯕꯤꯁꯤꯗꯤ, ꯄꯨꯔꯥ ꯋꯥꯔ ꯖꯣꯟꯅꯦ, ꯑꯁꯦꯡꯕ ꯋꯥꯔ ꯖꯣꯟꯅꯦ ꯍꯧꯖꯤꯛ ꯂꯩꯔꯤꯁꯦ꯫ ꯍꯧꯖꯤꯛ ꯆꯠꯄꯗꯤ ꯍꯧꯔꯦ, ꯑꯗꯣ ꯍꯧꯖꯤꯛ ꯑꯩꯈꯣꯏ ꯖꯤꯔꯥꯄꯨꯔ ꯌꯧꯔꯦ꯫ ꯑꯗꯣ ꯍꯧꯖꯤꯛ ꯀꯩꯅꯣ, ꯃꯩ ꯏꯃꯝ ꯃꯝꯃꯦꯀꯣ, ꯁꯤ ꯃꯦꯟ ꯁꯤꯇꯤꯅꯦ, ꯍꯦꯔꯣ ꯁꯤꯇꯤ ꯍꯥꯏꯇꯥꯔꯦ꯫ ꯑꯗꯣ ꯍꯧꯖꯤꯛ ꯄꯨꯡꯃꯝ ꯂꯩꯔꯦ, ꯎꯠꯂꯛꯀꯦ꯫ ꯁꯤ ꯗꯦꯜꯂꯤ ꯆꯠꯄꯩ ꯂꯝꯕꯤꯅꯦ꯫ ꯑꯗ ꯏꯃꯝ ꯃꯝꯃꯦ ꯍꯧꯖꯤꯛ꯫ ꯂꯩꯈꯩꯁꯦ ꯑꯦꯄꯥꯔꯠꯃꯦꯟ ꯉꯥꯛꯇꯅꯦ꯫ ꯄꯨꯡꯉꯥꯟ ꯉꯥꯟꯒꯗꯕꯅꯦ, ꯑꯗꯣ ꯑꯝꯇ ꯃꯩ ꯑꯝꯇ ꯊꯥꯟꯗ꯭ꯔꯦ, ꯉꯥꯟꯗ꯭ꯔꯦ꯫ ꯍꯥꯏꯋꯦꯅꯤ, ꯗꯦꯜꯂꯤ ꯆꯠꯄ ꯍꯥꯏꯋꯦꯅꯤ ꯃꯁꯤ꯫ ꯆꯥꯟꯗꯤꯒꯔꯗꯒꯤ ꯗꯦꯜꯂꯤ ꯂꯥꯛꯄ, ꯑꯗꯒꯤ ꯁꯤꯝꯂꯥꯗꯒꯤ ꯁꯣꯝ ꯅꯥꯀꯟꯗ ꯂꯥꯛꯄꯈꯩ ꯁꯤꯗ ꯂꯣꯏ ꯆꯠꯇꯣꯏꯅꯤ꯫ ꯗꯦꯜꯂꯤ ꯌꯧꯕꯒꯤ ꯔꯥꯁꯇꯥꯁꯦ, ꯗꯦꯜꯂꯤ ꯌꯧ ꯌꯥꯗ꯭ꯔꯦ, ꯋꯥꯔꯦꯅꯦ꯫ ꯂꯝꯕꯤꯁꯦ ꯄꯨꯡꯃꯝ ꯃꯝꯃ ꯂꯩꯔꯦ꯫ ꯂꯝꯕꯤꯁꯦ ꯈꯔ ꯉꯥꯜꯂꯗꯤ ꯐꯗꯧꯅꯦ꯫ ꯍꯧꯖꯤꯛ ꯗ꯭ꯔꯥꯏꯚꯔꯒ ꯄꯨꯝꯃꯦ ꯍꯧꯖꯤꯛ, ꯌꯥꯗ꯭ꯔꯦ꯫ ꯗ꯭ꯔꯥꯏꯚꯔꯁꯦ ꯎꯗ꯭ꯔꯦ, ꯄꯨꯝꯃꯦ ꯍꯧꯖꯤꯛ꯫ ꯊꯧ ꯉꯝꯗ꯭ꯔꯦ ꯃꯥ꯫ ꯍꯧꯖꯤꯛ ꯑꯌꯨꯛꯀꯤ ꯄꯨꯡ ꯀꯌꯥ ꯇꯥꯔꯦ? ꯑꯌꯨꯛꯀꯤ ꯄꯨꯡ 4ꯗꯤ ꯇꯥꯔꯦ ꯍꯧꯖꯤꯛ꯫ 4:30 ꯇꯥꯁꯜꯂꯛꯀꯗꯧꯔꯦ꯫ ꯉꯁꯥꯏ ꯄꯨꯡ 1ꯗꯒꯤ ꯊꯧꯔꯛꯄꯅꯦ꯫ ꯗꯦꯜꯂꯤ ꯌꯧ ꯅꯥꯏꯗ꯭ꯔꯦ꯫ ꯋꯥꯔꯦ꯫ ꯍꯧꯖꯤꯛ ꯗꯦꯜꯂꯤ ꯌꯧꯔꯦ, ꯅꯣꯡꯉꯥꯜꯂꯦ꯫ ꯅꯣꯡꯉꯥꯜꯂꯦ꯫ ꯗꯦꯜꯂꯤ ꯌꯧꯕꯗ ꯉꯥꯏꯔꯤ꯫ ꯄꯨꯡ 5:30 ꯇꯥꯁꯜꯂꯛꯑꯦ꯫ ꯄꯨꯡ 1ꯗꯒꯤ ꯊꯣꯔꯛꯄꯅꯤ, 5:30 ꯇꯥꯔꯦ ꯍꯧꯖꯤꯛ ꯗꯦꯜꯂꯤ ꯌꯧꯕꯗ꯫ ꯃꯅꯝꯁꯨ ꯅꯝꯊꯤꯔꯦ ꯐꯖꯅ꯫ ꯗꯦꯜꯂꯤ ꯃꯅꯝ ꯍꯧꯔꯦ ꯍꯧꯖꯤꯛ, ꯅꯝꯊꯤꯈ꯭ꯔꯦ꯫ ꯃꯣꯏꯒꯤ ꯌꯃꯨꯅꯥ ꯁꯦꯡꯉꯤ, ꯌꯃꯨꯅꯥ ꯁꯦꯡꯉꯦ, ꯀꯔꯤꯗ ꯁꯦꯡꯉꯤꯅꯣ? ꯅꯝꯊꯤꯕ ꯂꯣꯏꯔꯦ꯫ ꯅꯣꯡꯉꯥꯜꯂꯦ ꯍꯧꯖꯤꯛ꯫ ꯅꯣꯡꯉꯥꯜꯂꯛꯄꯁꯤꯗ ꯃꯅꯝꯁꯤ ꯅꯨꯡꯁꯤꯕꯅ ꯍꯥꯟꯅ ꯍꯧꯒꯗ꯭ꯔꯥ ꯍꯥꯏꯔꯒ ꯗ꯭ꯔꯦꯟ ꯃꯅꯝꯅ ꯍꯥꯟꯅ ꯍꯧꯈꯔꯦ꯫ ꯅꯝꯊꯤꯕ ꯂꯣꯏꯔꯦ꯫ ꯍꯧꯖꯤꯛ ꯅꯣꯡꯉꯥꯜꯂꯦ꯫ ꯑꯩꯈꯣꯏꯒꯤ ꯋꯥꯔ ꯖꯣꯟꯗꯩ ꯊꯣꯛꯂꯛꯄꯅꯦ꯫ ꯍꯧꯖꯤꯛ ꯅꯣꯡꯉꯥꯜꯂꯦ, ꯍꯧꯖꯤꯛ ꯗꯦꯜꯂꯤ ꯌꯧꯁꯜꯂꯦ꯫ ꯗꯦꯜꯂꯤ, ꯗꯦꯜꯂꯤ ꯍꯥꯏꯗꯣ ꯁꯤ ꯂꯩꯔꯦ꯫ ꯑꯩꯈꯣꯏꯒꯤ ꯑꯃꯣꯠꯄ ꯃꯌꯥꯝꯒꯤ ꯄꯣꯏꯁꯟꯐꯝ ꯗꯦꯜꯂꯤ ꯍꯥꯏ ꯁꯤ ꯂꯩꯔꯦ꯫ ꯉꯥꯜ ꯂꯩꯔꯦ ꯍꯧꯖꯤꯛ, ꯄꯨꯡꯉꯥꯟ ꯉꯥꯜꯂꯦ꯫ ꯑꯩꯈꯣꯏꯒꯤ ꯗꯦꯜꯂꯤꯒꯤ ꯈ꯭ꯋꯥꯏ ꯅꯝꯊꯤꯕ ꯃꯐꯝꯅꯤꯀꯣ꯫ ꯁꯤꯗ, ꯁꯤ ꯂꯩꯔꯤ ꯆꯤꯡ ꯅꯠꯇꯦꯀꯣ, ꯐꯠꯇ ꯍꯥꯎꯗꯤ ꯉꯥꯛꯇꯅꯤ꯫ ꯆꯤꯡ ꯑꯝꯇ ꯆꯤꯡ ꯃꯥꯜꯂꯨꯔꯦ, ꯆꯤꯡ ꯅꯠꯇꯦ ꯁꯤ, ꯐꯠꯇ ꯍꯥꯎꯗꯤ꯫ ꯅꯝꯊꯤꯕ ꯂꯣꯏꯔꯦ ꯁꯤ꯫ ꯍꯧꯖꯤꯛ ꯑꯩꯈꯣꯏ ꯒꯥꯔꯤ, ꯏꯁꯥꯒꯤ ꯒꯥꯔꯤꯗ ꯂꯥꯛꯆꯕꯒꯤ ꯃꯅꯝ ꯈꯔ ꯐꯕꯅꯦ, ꯑꯗꯨ ꯅꯠꯇ꯭ꯔꯗꯤ ꯕꯁꯇꯒ ꯂꯥꯛꯑꯗꯤ ꯅꯝꯊꯤꯕ ꯂꯣꯏꯗꯣꯏꯅꯤ꯫ ꯁꯤ ꯐꯠꯇꯕ ꯉꯥꯛꯇꯅꯦ, ꯐꯠꯇꯕ ꯐꯩꯐꯝꯅꯦ꯫ ꯑꯗꯨ ꯅꯣꯡꯉꯥꯜꯂꯦ, ꯄꯨꯔꯥ ꯉꯥꯜꯂꯦ꯫ ꯉꯥꯏꯍꯥꯛ ꯂꯩ ꯅꯨꯃꯤꯠ ꯊꯣꯛꯂꯛꯑꯅꯤ꯫ ꯆꯤꯡ ꯅꯠꯇꯦꯀꯣ ꯁꯦ, ꯐꯠꯇ ꯍꯥꯎꯗꯤ ꯑꯩꯈꯣꯏ ꯂꯪꯊꯣꯛꯐꯝ ꯍꯥꯏꯇꯥꯔꯦ ꯃꯌꯥꯝꯒꯤ꯫ ꯍꯥꯟꯅꯗꯒꯤ ꯍꯦꯟꯅ ꯋꯥꯡꯈꯠꯂꯨꯅꯦ꯫ ꯍꯥꯟꯅꯗꯒꯤ ꯍꯦꯟꯅ ꯋꯥꯡꯈꯠꯂꯦ꯫ ꯆꯥꯎꯊꯣꯛꯄꯁꯨ ꯍꯦꯜꯂꯦ ꯍꯥꯟꯅꯗꯒꯤ꯫ ꯁꯤꯒꯤꯁꯦ, ꯁꯤꯕꯤꯁꯦ ꯄꯨꯔꯥ ꯀꯣꯠꯂꯦ ꯍꯥꯏꯕ꯫ ꯅꯝꯊꯤꯕ ꯑꯗꯨꯝ ꯂꯩꯕꯅꯦ ꯍꯥꯏꯕꯁꯦ꯫ ꯍꯧꯖꯤꯛ ꯃꯅꯝꯁꯦ ꯃꯅꯨꯡꯗꯗꯤ ꯀꯌꯥ ꯆꯪꯉꯛꯇ꯭ꯔꯦ, ꯑꯩꯈꯣꯏ ꯒꯥꯔꯤ ꯃꯅꯨꯡꯗꯗꯤ, ꯑꯗꯨꯒ ꯃꯅꯝ ꯌꯥꯝ ꯅꯝꯊꯤꯕꯅꯦ꯫ ꯁꯤꯗ ꯃꯤ ꯑꯁꯤꯕꯒꯗꯤ ꯌꯥꯎꯔꯝꯒꯗꯣꯏꯅꯦ ꯁꯦ꯫ ꯌꯧꯁꯜꯂꯦ, ꯗꯦꯜꯂꯤ ꯗꯥꯏꯔꯦꯛ ꯌꯧꯔꯦ꯫ ꯇ꯭ꯔꯥꯐꯤꯛ ꯖꯥꯝ ꯍꯧꯔꯛꯑꯅꯤ ꯁꯤꯗꯩꯗꯤ꯫ ꯐꯥꯏꯅꯦꯜꯂꯤ ꯍꯧꯖꯤꯛ ꯑꯩꯈꯣꯏ ꯗꯦꯜꯂꯤ ꯌꯧꯔꯦ꯫ ꯃꯝꯗꯤ ꯃꯝꯃꯦ꯫ ꯁꯤ ꯑꯃ ꯊꯧꯔꯤ ꯅꯨꯄꯥꯁꯤꯁꯨ ꯋꯥꯔꯦ, ꯌꯥꯗ꯭ꯔꯦ꯫ ꯀꯦꯟ ꯇꯧꯔꯦ꯫ ꯍꯧꯖꯤꯛ ꯉꯥꯜꯂꯛꯑꯦꯀꯣ ꯐꯅꯌꯥꯝ꯫ ꯍꯧꯖꯤꯛꯁꯤꯁꯦ ꯇ꯭ꯔꯥꯐꯤꯛ ꯖꯥꯝ ꯌꯥꯝ ꯀꯟꯅ ꯂꯩꯔꯝꯗ꯭ꯔꯦꯀꯣ꯫ ꯉꯁꯤ ꯍꯧꯖꯤꯛ ꯀꯩꯅꯣ ꯇꯧꯕꯒꯤꯅꯦ, ꯑꯌꯨꯛꯄꯨꯗꯤ ꯑꯣꯏꯔꯤꯕꯒꯤ ꯇ꯭ꯔꯥꯐꯤꯛ ꯖꯥꯝ ꯂꯩꯇꯕꯅꯦ꯫ ꯍꯧꯖꯤꯛ ꯇ꯭ꯔꯥꯐꯤꯛ ꯖꯥꯝ ꯐꯖꯅ ꯂꯩꯕꯅꯦꯀꯣ ꯁꯤ ꯖꯒꯥꯁꯦ꯫ ꯑꯩ ꯗꯥꯏꯔꯦꯛ ꯗꯦꯜꯂꯤ ꯌꯧꯔꯦ, ꯅꯣꯡꯉꯥꯜꯂꯦ ꯍꯧꯖꯤꯛ꯫ ꯋꯥꯁꯨ ꯋꯥꯔꯦ꯫ ꯄꯇꯦꯜ ꯆꯦꯁꯇ ꯂꯩꯔꯤ, ꯏꯅꯥꯎꯄꯥ ꯑꯃ ꯊꯥꯖꯔꯝꯃꯦ, ꯑꯩꯈꯣꯏ ꯑꯃꯨꯛ ꯆꯠꯂꯤ꯫ ꯍꯧꯖꯤꯛ ꯑꯩꯈꯣꯏ ꯁꯤ ꯂꯩꯁꯦ ꯑꯩꯈꯣꯏꯒꯤ ꯀ꯭ꯔꯤꯁꯅꯒꯤ ꯂꯝ ꯗ꯭ꯋꯥꯔꯀꯥꯗꯅꯦ ꯍꯧꯖꯤꯛ ꯂꯩꯁꯦ꯫ ꯁꯤ ꯒꯦꯠ ꯂꯣꯜꯂꯦ꯫ ꯑꯗꯩ ꯀ꯭ꯔꯤꯁꯅ ꯉꯥꯛꯇꯅꯦ꯫ ꯁꯤꯗ ꯆꯪꯗꯣꯏꯅꯦ꯫ ꯗ꯭ꯋꯥꯔꯀꯥ꯫ ꯅꯠꯇꯤꯌꯦ꯫ ꯑꯁꯤꯒꯤ ꯃꯅꯤꯡ ꯍꯧꯖꯤꯛ ꯀꯥ ꯌꯧꯔꯦ, ꯏꯁꯥ ꯐ꯭ꯔꯦꯁ ꯑꯣꯏꯔꯦ꯫ ꯑꯗꯣ ꯌꯦꯠꯁꯦ ꯑꯩꯈꯣꯏ ꯂꯥꯜꯂꯛꯇꯦ, ꯆꯦꯜꯂꯛꯄ ꯀꯁꯝ ꯂꯥꯜꯂꯦꯀꯣ꯫ ꯌꯥꯝ ꯀꯟꯅ ꯑꯩꯈꯣꯏ ꯂꯩ ꯖꯒꯥꯗꯗꯤ ꯀꯟꯗꯤ ꯑꯣꯏꯗꯦ꯫ ꯑꯗꯣ ꯉꯁꯤꯒꯤꯗꯤ ꯂꯣꯏꯁꯤꯜꯂꯒꯦ꯫ ꯍꯣꯔꯦꯟ꯫